ꯑꯥꯀꯥꯁꯕꯥꯅꯤ ꯏꯝꯐꯥꯜ, ꯃꯣꯏꯔꯥꯡꯊꯦꯝ ꯏꯕꯦꯝꯃꯅ ꯄꯥꯎ ꯄꯥꯖꯔꯤ꯫ ꯃꯅꯤꯄꯨꯔꯗ ꯉꯁꯤ 35ꯁꯨꯕ ꯃꯅꯤꯄꯨꯔꯤ ꯂꯣꯜꯒꯤ ꯅꯨꯃꯤꯠ 2026 ꯄꯥꯡꯊꯣꯛꯂꯤ꯫ ꯏꯪ ꯀꯨꯝꯖꯥ 1992ꯒꯤ ꯉꯁꯤꯒꯤ ꯅꯨꯃꯤꯠ ꯑꯁꯤꯗ ꯃꯅꯤꯄꯨꯔꯤ ꯂꯣꯜ ꯑꯁꯤ ꯚꯥꯔꯠ ꯁꯪꯕꯤꯙꯥꯟꯒꯤ ꯅꯤꯄꯥꯟꯁꯨꯕ ꯁꯦꯗꯨꯜꯗ ꯆꯟꯈꯤꯕ ꯑꯗꯨꯕꯨ ꯅꯤꯡꯁꯤꯡꯗꯨꯅ ꯃꯅꯤꯄꯨꯔꯤ ꯂꯣꯜꯒꯤ ꯅꯨꯃꯤꯠ ꯑꯁꯤ ꯄꯥꯡꯊꯣꯛꯄꯅꯤ꯫ ꯀꯨꯝꯁꯤꯒꯤ ꯊꯤꯝꯗꯤ ꯁ꯭ꯇꯦꯠ ꯁꯣꯡ ꯁꯅꯥ ꯂꯩꯕꯥꯛ ꯃꯅꯤꯄꯨꯔ for Peace, Unity and Integrity ꯍꯥꯏꯕꯁꯤꯅꯤ꯫ ꯃꯄꯨꯡ ꯑꯣꯏꯕ ꯊꯧꯔꯝ ꯃꯅꯤꯄꯨꯔꯤ ꯂꯦꯡꯒ꯭ꯋꯦꯖ ꯗꯤꯕ꯭ꯂꯞꯃꯦꯟ ꯀꯃꯤꯇꯤ ꯌꯥꯎꯅ ꯂꯨꯞ 17ꯅ ꯁꯦꯝꯕ Manipuri Language Day State Level Celebration Committeeꯅ JN Manipur dance academy ꯏꯝꯐꯥꯜꯒ ꯈꯨꯠꯁꯝꯅꯗꯨꯅ ꯑꯦꯀꯥꯗꯃꯤ ꯑꯁꯤꯒꯤ ꯑꯣꯗꯤꯇꯣꯔꯤꯌꯝꯗ ꯍꯧꯖꯤꯛ ꯄꯥꯡꯊꯣꯛꯂꯤ꯫ ꯊꯧꯔꯝ ꯑꯁꯤꯗ ꯔꯥꯖ꯭ꯌꯒꯤ ꯍꯣꯝ ꯑꯃꯁꯨꯡ ꯌꯨꯊ ꯑꯦꯐꯤꯌꯔꯁ ꯑꯦꯟ ꯁ꯭ꯄꯣꯔꯠꯁ ꯃꯟꯇ꯭ꯔꯤ ꯒꯣꯕꯤꯟꯗꯥꯁ ꯀꯣꯟꯊꯧꯖꯝ, MLAꯁꯤꯡ ꯁꯣꯔꯣꯛꯈꯥꯏꯕꯝ ꯔꯥꯖꯦꯟ ꯑꯃꯁꯨꯡ K Shyam ꯑꯃꯗꯤ ꯀꯦꯟꯗ꯭ꯔꯒꯤ ꯍꯥꯟꯅꯒꯤ ꯃꯄꯥꯟ ꯊꯧꯔꯝ ꯑꯃꯁꯨꯡ ꯁꯤꯛꯁꯥ ꯔꯥꯖ꯭ꯌ ꯃꯟꯇ꯭ꯔꯤ ꯗꯣꯛꯇꯔ RK Ranjan ꯁꯤꯡ ꯁꯔꯨꯛ ꯌꯥꯔꯤ꯫ ꯁ꯭ꯇꯦꯠ ꯁꯣꯡ ꯁꯅꯥ ꯂꯩꯕꯥꯛ ꯃꯅꯤꯄꯨꯔꯒꯤ ꯀꯝꯄꯣꯖꯔ ꯑꯔꯤꯕꯝ ꯁ꯭ꯌꯥꯝ ꯁꯔꯃꯅ ꯑꯈꯟꯅꯕ ꯒꯦꯁ ꯑꯣꯏꯔꯤ꯫ ꯊꯧꯔꯝꯁꯤꯗ ꯏꯁꯩ ꯑꯁꯤꯒꯤ ꯁꯩꯔꯦꯡꯕ ꯂꯩꯈꯤꯗ꯭ꯔꯕ ꯕꯤꯖꯌꯟꯇ ꯀꯨꯃꯥꯔ ꯁꯔꯃꯒꯤ ꯃꯐꯝꯗꯁꯨ ꯏꯀꯥꯏ ꯈꯨꯝꯅꯕ ꯎꯠꯂꯤ꯫ 35ꯁꯨꯕ ꯃꯅꯤꯄꯨꯔꯤ ꯂꯣꯜꯒꯤ ꯅꯨꯃꯤꯠ 2026 ꯄꯥꯡꯊꯣꯛꯂꯤꯕ ꯑꯁꯤꯒꯤ ꯃꯇꯥꯡꯗ Manipuri Language Day State Level Celebration Committeeꯒꯤ convener ꯂꯩꯍꯥꯎꯊꯥꯕꯝ ꯁꯔꯠꯆꯟꯗ꯭ꯔꯅ ꯑꯥꯀꯥꯁꯕꯥꯅꯤ ꯅ꯭ꯌꯨꯖꯗ ꯍꯥꯏ, ꯅꯨꯃꯤꯠ ꯑꯁꯤ ꯄꯥꯡꯊꯣꯛꯄꯒꯤ ꯃꯄꯨꯡ ꯑꯣꯏꯕ ꯄꯥꯟꯗꯝꯗꯤ ꯂꯣꯜ ꯑꯁꯤ ꯅꯤꯄꯥꯟꯁꯨꯕ ꯁꯦꯗꯨꯜꯗ ꯆꯜꯍꯟꯅꯕ ꯆꯪꯁꯤꯟꯈꯤꯕ ꯈꯣꯡꯖꯪꯗ ꯁꯔꯨꯛ ꯌꯥꯈꯤꯕꯁꯤꯡ ꯑꯗꯨꯕꯨ ꯏꯀꯥꯏ ꯈꯨꯝꯅꯗꯨꯅ ꯅꯤꯡꯁꯤꯡꯕ ꯑꯃꯁꯨꯡ ꯂꯣꯜ ꯑꯁꯤ ꯍꯦꯟꯅ ꯆꯥꯎꯈꯠꯍꯟꯕꯗ ꯃꯤꯌꯥꯝꯕꯨ ꯁꯔꯨꯛ ꯌꯥꯍꯟꯅꯕ ꯍꯣꯠꯅꯕꯅꯤ꯫ ꯅꯨꯃꯤꯠ ꯄꯥꯂꯟ ꯑꯁꯤ ꯕꯪꯒ꯭ꯂꯥꯗꯦꯁ ꯌꯥꯎꯅ ꯃꯅꯤꯄꯨꯔꯒꯤ ꯃꯄꯥꯟꯗ ꯂꯩꯕ ꯃꯅꯤꯄꯨꯔꯤ ꯇꯥꯕ ꯃꯐꯝꯁꯤꯡꯗꯁꯨ ꯄꯥꯡꯊꯣꯛꯅꯔꯤ꯫ ꯃꯅꯤꯄꯨꯔ ꯀꯣꯂꯦꯖꯒꯤ ꯃꯅꯤꯄꯨꯔꯤ ꯗꯤꯄꯥꯔꯠꯃꯦꯟꯠ ꯑꯃꯁꯨꯡ ꯃꯅꯤꯄꯨꯔ ꯀꯣꯂꯦꯖ ꯑꯦꯂꯨꯝꯅꯥꯏ ꯑꯦꯁꯣꯁꯤꯌꯦꯁꯟꯅ ꯄꯨꯟꯅ ꯁꯤꯟꯗꯨꯅ ꯉꯁꯤ 35ꯁꯨꯕ ꯃꯅꯤꯄꯨꯔꯤ ꯂꯣꯜꯒꯤ ꯅꯨꯃꯤꯠ ꯀꯣꯂꯦꯖ ꯑꯁꯤꯒꯤ ꯁꯦꯃꯤꯅꯥꯔ ꯍꯣꯜꯗ ꯄꯥꯡꯊꯣꯛꯈ꯭ꯔꯦ꯫ ꯊꯧꯔꯝꯗꯨꯗ ꯃꯅꯤꯄꯨꯔꯤ ꯂꯦꯡꯒ꯭ꯋꯦꯖ ꯗꯤꯃꯥꯟ ꯀꯣꯑꯣꯔꯗꯤꯅꯦꯇꯤꯡ ꯀꯃꯤꯇꯤꯒꯤ ꯍꯥꯟꯅꯒꯤ ꯆꯦꯌꯔꯃꯦꯟ ꯄ꯭ꯔꯣꯐꯦꯁꯔ NS Ningomba, Manipur ꯀꯣꯂꯦꯖꯒꯤ ꯄ꯭ꯔꯤꯟꯁꯤꯄꯥꯜ ꯄ꯭ꯔꯣꯐꯦꯁꯔ A Debidas Sharma ꯑꯃꯁꯨꯡ ꯑꯦꯂꯨꯝꯅꯥꯏ ꯑꯦꯁꯣꯁꯤꯌꯦꯁꯟꯒꯤ ꯄ꯭ꯔꯁꯤꯗꯦꯟꯠ ꯉꯥꯡꯕꯝ ꯅꯣꯡꯌꯥꯏꯅꯆꯤꯡꯕ ꯁꯔꯨꯛ ꯌꯥꯈꯤ꯫ ꯃꯅꯤꯄꯨꯔꯤ ꯂꯣꯜꯒꯤ ꯅꯨꯃꯤꯠꯇ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯔꯥꯖ꯭ꯌ ꯑꯁꯤꯒꯤ ꯃꯤꯌꯥꯝꯗ ꯌꯥꯏꯐ ꯄꯥꯎꯖꯦꯜ ꯄꯤꯔꯗꯨꯅ ꯍꯥꯏ, ꯑꯩꯈꯣꯏꯒꯤ ꯏꯃꯥ ꯂꯣꯜ ꯑꯁꯤ ꯌꯣꯛꯈꯠꯅꯕ ꯑꯃꯁꯨꯡ ꯍꯦꯟꯅ ꯆꯥꯎꯈꯠꯍꯟꯅꯕ ꯑꯩꯈꯣꯏ ꯑꯃꯨꯛ ꯍꯟꯅ ꯋꯥꯁꯛ ꯂꯧꯔꯁꯤ꯫ ꯔꯥꯅꯤ ꯒꯥꯏꯗꯤꯟꯂꯤꯎ ꯃꯦꯃꯣꯔꯤꯌꯦꯜ ꯐꯥꯎꯟꯗꯦꯁꯟ ꯇ꯭ꯔꯁꯀꯤ ꯃꯦꯝꯕꯔꯁꯤꯡꯅ ꯉꯁꯤ ꯃꯨꯈ꯭ꯌ ꯃꯟꯇ꯭ꯔꯤ ꯌꯨꯝꯅꯥꯝ ꯈꯦꯝꯆꯥꯟꯒ ꯃꯍꯥꯛꯀꯤ ꯁꯦꯀ꯭ꯔꯦꯇꯔꯤꯌꯦꯠꯇ ꯎꯅꯈ꯭ꯔꯦ꯫ ꯃꯨꯈ꯭ꯌ ꯃꯟꯇ꯭ꯔꯤꯅ ꯍꯥꯏ, ꯂꯨꯆꯤꯡꯕꯤ ꯑꯁꯤꯅ ꯄꯥꯝꯖꯔꯕꯁꯤꯡ ꯉꯥꯛ ꯁꯦꯟꯗꯨꯅ ꯊꯝꯕ ꯍꯥꯏꯕꯁꯤ ꯁꯔꯀꯥꯔ ꯑꯁꯤꯒꯤ ꯑꯆꯦꯠꯄ ꯐꯤꯔꯦꯞꯅꯤ꯫ ꯃꯍꯥꯛꯅ ꯍꯥꯏ, ꯐ꯭ꯔꯤꯗꯝ ꯐꯥꯏꯇꯔ ꯑꯁꯤꯅ ꯈꯨꯟꯅꯥꯏꯕꯨ ꯆꯥꯎꯈꯠꯍꯟꯅꯕ ꯍꯣꯠꯅꯕꯗ ꯎꯠꯈꯤꯕ ꯊꯧꯅꯥ, ꯀꯠꯊꯣꯛꯄ ꯑꯃꯁꯨꯡ ꯑꯆꯦꯠꯄ ꯐꯤꯔꯦꯞ ꯑꯗꯨꯅ ꯍꯧꯖꯤꯛꯁꯨ ꯂꯦꯞꯇꯅ ꯑꯩꯈꯣꯏꯗ ꯄꯨꯛꯅꯤꯡ ꯏꯊꯤꯜ ꯄꯤꯔꯤ꯫ ꯇꯉꯥꯏ ꯐꯗꯅ ꯆꯪꯕ ꯄꯣꯠꯂꯝꯁꯤꯡ ꯄꯨꯕ ꯒꯥꯔꯤꯁꯤꯡ ꯉꯁꯤ ꯑꯌꯨꯛ ꯑꯉꯟꯕꯗ ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤꯗ ꯏꯝꯐꯥꯜꯒꯤꯗꯃꯛ ꯖꯤꯔꯤꯕꯥꯝ ꯊꯥꯗꯣꯛꯈ꯭ꯔꯦ꯫ ꯑꯩꯈꯣꯏꯒꯤ ꯖꯤꯔꯤꯕꯥꯝ ꯄꯥꯎꯃꯤꯅ ꯍꯥꯏ, ꯑꯌꯨꯛꯇ ꯊꯣꯛꯈꯤꯕ ꯒꯥꯔꯤ 150 ꯌꯥꯎꯕ ꯀꯟꯚꯣꯏ ꯑꯗꯨꯗ LPG tanker 30, petrol 26, diesel 17 ꯑꯃꯁꯨꯡ ꯍꯤꯗꯥꯛ ꯑꯃꯁꯨꯡ ꯆꯥꯅ ꯊꯛꯅꯕ ꯄꯣꯠꯂꯝꯁꯤꯡ ꯄꯨꯕ ꯑꯇꯩ ꯃꯥꯜ ꯒꯥꯔꯤ 49 ꯌꯥꯎꯔꯤ꯫ ꯇꯨꯡꯗ ꯄꯣꯠꯆꯩ ꯊꯟꯅ ꯌꯥꯎꯕ ꯑꯇꯣꯞꯄ ꯒꯥꯔꯤ 80 ꯑꯃꯁꯨ ꯏꯝꯐꯥꯜꯒꯤꯗꯃꯛ ꯖꯤꯔꯤꯕꯥꯝ ꯊꯥꯗꯣꯛꯈ꯭ꯔꯦ꯫ ꯑꯀꯣꯟꯕꯒꯤ ꯈꯣꯡꯆꯠ ꯑꯁꯤꯗ ꯊꯥꯎ ꯄꯨꯕ ꯒꯥꯔꯤꯗꯤ ꯌꯥꯎꯈꯤꯗꯦ꯫ ꯍꯧꯖꯤꯛ ꯖꯤꯔꯤꯕꯥꯝꯗ ꯒꯥꯔꯤ 400ꯒꯤ ꯃꯊꯛꯇ ꯄꯟꯗꯨꯅ ꯂꯩꯍꯧꯔꯤ꯫ ꯔꯥꯏꯇꯔꯁ ꯀ꯭ꯂꯕ ꯃꯅꯤꯄꯨꯔ ꯅꯝꯕꯣꯜꯅ ꯅꯧꯅ ꯂꯥꯟꯊꯣꯛꯀꯗꯕ ꯅꯃꯩꯔꯥꯛꯄꯝ ꯆꯟꯗ꯭ꯔꯦꯁꯣꯔ ꯀꯥꯃꯦꯁꯣꯔ ꯅꯤꯡꯁꯤꯡ ꯁꯥꯍꯤꯇ꯭ꯌ ꯃꯅꯥ 2026 ꯍꯨꯏꯗ꯭ꯔꯣꯝ ꯔꯥꯙꯥꯀꯥꯟꯇ ꯁꯤꯡꯅ ꯏꯕ ꯋꯥꯔꯤ ꯂꯤꯁꯥꯡ ꯂꯥꯏꯔꯤꯛ ꯅꯌꯥꯅꯤꯗ ꯄꯤꯔꯒꯅꯤ꯫ ꯃꯅꯥ ꯑꯁꯤ ꯂꯥꯛꯂꯤꯕ ꯁꯦꯞꯇꯦꯝꯕꯔ 10ꯗ ꯀ꯭ꯂꯕꯀꯤ ꯃꯄꯣꯛ ꯀꯨꯝꯑꯣꯟ ꯊꯧꯔꯝꯗ ꯈꯨꯠꯁꯤꯟꯅꯒꯅꯤ꯫ ꯃꯅꯥ ꯑꯁꯤꯗ ꯁꯦꯜ ꯑꯣꯏꯅ ꯂꯨꯄꯥ 25,000, ꯁꯥꯜ ꯑꯃ ꯑꯃꯁꯨꯡ ꯁꯥꯏꯇꯦꯁꯟ ꯑꯃ ꯌꯥꯎꯔꯤ꯫ ꯄ꯭ꯔꯙꯥꯟ ꯃꯟꯇ꯭ꯔꯤ ꯑꯋꯥꯁ ꯌꯣꯖꯅꯥ ꯒ꯭ꯔꯥꯃꯤꯟꯒꯤ ꯃꯈꯥꯗ ꯁꯥꯕ ꯌꯨꯝ 2,35,000 ꯍꯦꯟꯕꯒꯤ ꯁꯣ ꯉꯁꯤ ꯄꯠꯅꯥꯗ ꯄꯥꯡꯊꯣꯛꯄ ꯊꯧꯔꯝ ꯑꯃꯗ ꯀꯦꯟꯗ꯭ꯔꯒꯤ ꯔꯨꯔꯦꯜ ꯗꯤꯕꯂꯞꯃꯦꯟꯠ ꯃꯟꯇ꯭ꯔꯤ ꯁꯤꯕꯔꯥꯖ ꯁꯤꯡ ꯆꯧꯍꯥꯟꯅ ꯁ꯭ꯀꯤꯝ ꯑꯁꯤꯒꯤ ꯀꯥꯟꯅꯕ ꯐꯪꯂꯕ ꯃꯤꯑꯣꯏꯁꯤꯡꯗ ꯁꯤꯟꯅꯈ꯭ꯔꯦ꯫ ꯕꯥꯕꯨ ꯁꯚꯥꯘꯔꯗ ꯄꯥꯡꯊꯣꯛꯄ ꯊꯧꯔꯝ ꯑꯗꯨꯗ ꯁ꯭ꯔꯤ ꯆꯧꯍꯥꯟꯅ ꯀꯥꯟꯅꯕ ꯐꯪꯅꯕ ꯅꯧꯅ ꯈꯟꯒꯠꯂꯕ ꯃꯤꯑꯣꯏꯁꯤꯡꯗꯁꯨ ꯁꯦꯡꯁꯟ ꯂꯦꯇꯔ ꯌꯦꯟꯊꯣꯛꯈꯤ꯫ ꯊꯧꯔꯝꯗꯨꯗ ꯔꯥꯖ꯭ꯌꯒꯤ ꯃꯨꯈ꯭ꯌ ꯃꯟꯇ꯭ꯔꯤ ꯁꯝꯔꯥꯠ ꯆꯧꯙꯔꯤ, ꯎꯄ ꯃꯨꯈ꯭ꯌ ꯃꯟꯇ꯭ꯔꯤꯁꯤꯡ ꯑꯃꯁꯨꯡ ꯔꯨꯔꯦꯜ ꯗꯤꯕꯂꯞꯃꯦꯟꯠ ꯃꯟꯇ꯭ꯔꯤꯁꯨ ꯌꯥꯎꯈꯤ꯫ ꯀꯣꯡꯒ꯭ꯔꯦꯁ ꯋꯥꯔꯀꯤꯡ ꯀꯃꯤꯇꯤꯅ ꯅꯦꯁꯅꯦꯜ ꯁꯣꯡ ꯕꯟꯗꯦ ꯃꯥꯇꯔꯝꯕꯨ ꯃꯄꯨꯡ ꯑꯣꯏꯅ ꯁꯛꯄꯒꯤ ꯃꯍꯨꯠ ꯁ꯭ꯇꯦꯟꯖꯥ ꯑꯅꯤꯈꯛꯇꯃꯛ ꯁꯛꯀꯅꯤ ꯍꯥꯏꯅ ꯋꯥꯔꯦꯞ ꯂꯧꯈꯤꯕ ꯑꯗꯨꯕꯨ ꯀꯦꯟꯗ꯭ꯔꯒꯤ ꯒ꯭ꯔꯤꯍ ꯃꯟꯇ꯭ꯔꯤ ꯑꯃꯤꯠ ꯁꯥꯍꯅ ꯀꯟꯅ ꯌꯥꯅꯤꯡꯗꯕ ꯐꯣꯡꯗꯣꯛꯈ꯭ꯔꯦ꯫ ꯄꯥꯎꯃꯤꯁꯤꯡꯗ ꯁ꯭ꯔꯤ ꯁꯥꯍꯅ ꯍꯥꯏ, ꯋꯥꯔꯦꯞ ꯑꯁꯤ ꯁꯪꯁꯠꯅ ꯆꯠꯅꯍꯟꯈꯤꯕ ꯑꯥꯏꯟ ꯑꯃꯕꯨ ꯐꯣꯡꯅ ꯁꯤꯡꯅꯕ ꯑꯃꯁꯨꯡ ꯖꯥꯇꯤꯒꯤ ꯃꯥꯌꯣꯛꯇ ꯂꯩꯕꯒ ꯆꯞ ꯃꯥꯟꯅꯩ꯫ ꯁ꯭ꯔꯤ ꯁꯥꯍꯅ ꯍꯥꯏ, ꯏꯪ ꯀꯨꯝꯖꯥ 1937ꯇ ꯀꯣꯡꯒ꯭ꯔꯦꯁꯅ ꯃꯤꯌꯥꯝꯗ ꯄꯦꯜꯍꯟꯅꯕꯒꯤꯗꯃꯛ ꯕꯟꯗꯦ ꯃꯥꯇꯔꯝꯕꯨ ꯁꯔꯨꯛ ꯑꯅꯤ ꯊꯣꯛꯅ ꯈꯥꯏꯗꯣꯛꯈꯤ꯫ ꯄꯥꯎ ꯂꯣꯏꯖꯔꯦ꯫